ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔꯤ ꯆꯦꯅꯦꯜꯅ ꯃꯌꯥꯝꯕꯨ ꯏꯀꯣꯛꯅꯣꯅ ꯈꯣꯏꯔꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯔ ꯁ꯭ꯇꯣꯔꯤ ꯑꯃ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡ ꯍꯤꯡꯆꯥꯕꯒꯤ ꯎꯃꯪ ꯑꯍꯥꯟꯕ ꯁꯔꯨꯛ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯅꯨꯡꯉꯥꯏꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯍꯤꯡꯆꯥꯕꯒꯤ ꯎꯃꯪ ꯑꯍꯥꯟꯕ ꯁꯔꯨꯛ꯫ ꯏꯉꯥꯒꯤ ꯇꯥꯡ 6 ꯁꯒꯣꯜꯁꯦꯟ ꯅꯨꯃꯤꯠꯀꯤ ꯑꯌꯨꯛꯀꯤ ꯄꯨꯡ 7 ꯇꯥꯕ ꯃꯇꯝꯅꯤ꯫ ꯀꯕꯤꯇꯥ ꯎꯃꯪ ꯑꯃꯒꯤ ꯃꯅꯨꯡꯗꯒꯤ ꯌꯥꯝꯅ ꯋꯥꯅ ꯃꯁꯥ ꯄꯨꯝꯕ ꯏꯍꯤꯡ ꯅꯥꯍꯤꯡ ꯁꯥꯕ ꯃꯈꯩ ꯁꯣꯛꯂꯒ ꯌꯥꯝꯅ ꯆꯣꯛꯊꯅ ꯊꯣꯔꯛꯏ꯫ ꯃꯍꯥꯛꯅ ꯈꯣꯡꯂꯝꯕꯤ ꯑꯃ ꯊꯦꯡꯅꯕꯗ ꯌꯥꯝꯅ ꯍꯔꯥꯎꯖꯈꯤ꯫ ꯍꯦꯛ ꯌꯦꯡꯕꯗ ꯌꯨꯝ ꯁꯣꯏꯗꯅ ꯌꯧꯒꯗꯕ ꯃꯥꯜꯂꯤꯕ ꯂꯝꯕꯤ ꯑꯗꯨꯗ ꯃꯍꯥꯛ ꯃꯈꯣꯡ ꯅꯥꯝꯃ ꯁꯦꯛꯇꯨꯅ ꯂꯥꯛꯂꯤ꯫ ꯇꯥꯟꯖꯥ ꯑꯗꯨꯗ ꯂꯝꯕꯤ ꯑꯗꯨꯒꯤ ꯃꯇꯥꯏꯗ ꯂꯩꯔꯤꯕ ꯎꯃꯪ ꯃꯔꯛꯇꯨꯗꯒꯤ ꯃꯆꯤꯟ ꯇꯨꯝꯕ ꯎ ꯃꯆꯦꯠ ꯑꯃ ꯄꯥꯏꯔꯛꯂꯒ ꯀꯕꯤꯇꯥꯒꯤ ꯑꯣꯏꯒꯤ ꯅꯥꯔꯣꯝꯗ ꯌꯨꯡꯂꯒ ꯌꯦꯠꯀꯤ ꯅꯥꯔꯣꯝꯗ ꯐꯥꯎꯗꯣꯛꯈꯤ꯫ ꯀꯕꯤꯇꯥ ꯈꯨꯗꯛꯇꯨꯗ ꯁꯤꯈꯤ꯫ ꯃꯁꯤꯒꯤ ꯃꯇꯨꯡ ꯃꯤꯅꯤꯠ 4ꯒꯤ ꯃꯇꯨꯡꯗ ꯃꯐꯝ ꯑꯗꯨꯗ ꯃꯁꯤꯡ ꯌꯥꯝꯂꯕ ꯑꯥꯔꯃꯤ ꯀꯌꯥ ꯆꯪꯁꯤꯜꯂꯛꯈꯤ꯫ ꯃꯈꯣꯏꯅ ꯀꯕꯤꯇꯥꯒꯤ ꯊꯋꯥꯏ ꯌꯥꯎꯗ꯭ꯔꯕ ꯍꯛꯆꯥꯡ ꯑꯗꯨ ꯎꯔꯦ꯫ ꯀꯕꯤꯇꯥꯒꯤ ꯃꯁꯥꯗꯒꯤ ꯃꯣꯕꯥꯏꯜ ꯐꯣꯟ ꯑꯃ ꯐꯪꯈꯤ꯫ ꯍꯥꯏꯔꯤꯕ ꯐꯣꯟ ꯑꯗꯨ ꯁ꯭ꯋꯤꯆ ꯑꯣꯐ ꯇꯥꯔꯕ ꯐꯣꯟ ꯑꯣꯏꯔꯝꯃꯤ꯫ ꯑꯥꯔꯃꯤꯁꯤꯡ ꯑꯗꯨꯅ ꯆꯥꯔꯖ ꯇꯧꯁꯤꯟꯗꯨꯅ ꯐꯣꯟ ꯑꯗꯨꯒꯤ ꯃꯅꯨꯡꯗ ꯀꯔꯤ ꯌꯥꯎꯔꯤ ꯍꯥꯏꯅ ꯌꯦꯡꯈꯤ꯫ ꯐꯣꯟ ꯑꯗꯨꯒꯤ ꯒꯦꯂꯔꯤꯗ ꯎꯃꯪ ꯑꯗꯨꯒꯤ ꯃꯐꯝ ꯈꯔꯗ ꯀꯥꯞꯄ ꯐꯣꯇꯣ ꯌꯥꯎꯔꯝꯃꯤ꯫ ꯐꯣꯇꯣꯁꯤꯡ ꯑꯗꯨꯒꯤ ꯗꯤꯇꯦꯜ ꯌꯦꯡꯕꯗ ꯐꯣꯇꯣ ꯑꯁꯤ ꯅꯨꯃꯤꯠ 13ꯅꯤꯒꯤ ꯃꯃꯥꯡꯗ ꯀꯥꯞꯈꯤꯕ ꯐꯣꯇꯣꯅꯤ ꯍꯥꯏꯕ ꯈꯪꯈꯤ꯫ ꯃꯇꯧ ꯀꯔꯝꯅ ꯀꯕꯤꯇꯥꯅ ꯅꯨꯃꯤꯠ 13ꯅꯤ ꯎꯃꯪ ꯑꯁꯤꯗ ꯂꯩꯔꯝꯂꯤꯕꯅꯣ, ꯀꯔꯤꯒꯤ ꯃꯍꯥꯛ ꯁꯤꯔꯤꯕꯅꯣ ꯍꯥꯏꯕꯗꯨ ꯃꯌꯥꯝ ꯄꯨꯟꯅ ꯈꯪꯃꯤꯟꯅꯔꯁꯤ꯫ ꯋꯥꯔꯤ ꯑꯁꯤ ꯏꯪꯂꯤꯁ ꯃꯨꯚꯤ ꯋꯥꯔꯣꯡꯇ꯭ꯔꯟꯒꯤ ꯃꯑꯣꯡꯗ ꯁꯥꯒꯠꯆꯕ ꯋꯥꯔꯤꯅꯤ꯫ ꯍꯧꯖꯤꯛ ꯑꯩꯈꯣꯏ ꯋꯥꯔꯤꯗ ꯃꯥꯏ ꯑꯣꯟꯁꯤꯜꯂꯁꯤ꯫ ꯅꯨꯃꯤꯠꯇꯨ ꯅꯣꯡꯃꯥꯏꯖꯤꯡ ꯅꯨꯃꯤꯠꯅꯤ꯫ ꯅꯨꯡꯊꯤꯜꯒꯤ ꯄꯨꯡ 3 ꯇꯥꯔꯦ꯫ ꯕꯕꯥꯟꯗ, ꯃꯣꯍꯦꯟ, ꯆꯟꯗ꯭ꯔ, ꯁꯨꯗꯦꯁ, ꯕꯤꯇꯨ, ꯖꯦꯀꯤ ꯃꯈꯣꯏ 6ꯀ ꯄꯨꯟꯅ ꯃꯈꯣꯏꯒꯤ ꯅꯨꯡꯁꯤꯅꯖꯕꯤ ꯅꯨꯄꯤ 6 ꯃꯃꯤꯡꯅ ꯒꯦꯂꯤꯅꯥ, ꯖꯥꯏꯄꯇꯤ, ꯂꯛꯁꯃꯤ, ꯀꯕꯤꯇꯥ, ꯕꯕꯤꯅꯥ, ꯕꯤꯂꯨ ꯃꯈꯣꯏꯅꯤ꯫ ꯃꯈꯣꯏ 12 ꯄꯨꯟꯅ ꯃꯃꯥꯟꯅꯕ ꯑꯃꯒꯤ ꯊꯕꯛ ꯌꯥꯎꯔꯛꯄꯒꯤ ꯑꯆꯧꯕ ꯄꯥꯔꯇꯤ ꯑꯃꯒꯤꯗꯃꯛ12 ꯃꯈꯣꯏ 12 ꯒꯥꯔꯤ 2ꯗ ꯂꯥꯛꯈꯤ꯫ ꯃꯈꯣꯏꯅ ꯂꯥꯛꯂꯤꯕ ꯂꯝꯕꯤ ꯑꯁꯤ ꯆꯤꯡꯈꯣꯡ ꯑꯃꯒꯤ ꯃꯅꯥꯛꯇ ꯂꯩꯕ ꯂꯝꯕꯤ ꯑꯃꯗ ꯊꯧꯗꯨꯅ ꯆꯠꯀꯗꯧꯔꯤꯕꯅꯤ꯫ ꯍꯥꯏꯔꯤꯕ ꯂꯝꯕꯤ ꯑꯁꯤ ꯌꯥꯝꯅ ꯄꯤꯛꯄ ꯂꯝꯕꯤꯅꯤ꯫ ꯑꯁꯨꯝ ꯊꯧꯔꯛꯄꯗ ꯅꯨꯃꯤꯗꯥꯡꯋꯥꯏꯔꯝꯒꯤ ꯄꯨꯡ 4 ꯇꯥꯔꯦ꯫ ꯆꯤꯡꯈꯣꯡ ꯑꯗꯨꯒꯤ ꯂꯝꯕꯤ ꯑꯗꯨꯗ ꯃꯈꯣꯏ ꯐꯅꯌꯥꯝ ꯁꯥꯡꯅ ꯊꯧꯖꯤꯜꯂꯛꯂꯕ ꯃꯇꯨꯡ ꯃꯈꯣꯏꯒꯤ ꯃꯃꯥꯡꯗ ꯂꯩꯕ ꯒꯥꯔꯤꯁꯤꯡ ꯑꯗꯨ ꯃꯊꯪ ꯂꯦꯞꯅꯈ꯭ꯔꯦ꯫ ꯃꯁꯤꯗꯒꯤ ꯖꯦꯀꯤꯅ ꯒꯥꯔꯤꯗꯒꯤ ꯀꯨꯝꯊꯗꯨꯅ ꯀꯩꯗꯧꯕ ꯌꯥꯎꯔꯕꯅꯣ ꯍꯥꯏꯅ ꯌꯦꯡꯕꯗ ꯃꯈꯣꯏꯒꯤ ꯃꯃꯥꯡꯗ ꯇ꯭ꯔꯛ 2 ꯊꯦꯡꯒꯥꯏꯅꯗꯨꯅ ꯑꯦꯛꯁꯤꯗꯦꯟ ꯊꯣꯛꯂꯝꯃꯤ꯫ ꯇ꯭ꯔꯛ 2 ꯑꯗꯨꯅ ꯑꯦꯛꯁꯤꯗꯦꯟꯊꯣꯛꯇꯨꯅ ꯂꯝꯕꯤ ꯊꯤꯡꯖꯤꯟꯕꯗꯒꯤ ꯂꯝꯕꯤ ꯑꯗꯨ ꯄꯨꯡ 3 ꯂꯣꯝ ꯆꯠꯄ ꯌꯥꯔꯔꯣꯏ ꯍꯥꯏꯅꯔꯛꯄꯗꯒꯤ ꯖꯦꯀꯤ ꯒꯥꯔꯤꯗ ꯀꯥꯈꯠꯇꯨꯅ ꯒꯥꯔꯤ ꯑꯗꯨ ꯃꯅꯤꯡ ꯍꯟꯗꯨꯅ ꯊꯧꯗꯣꯔꯛꯂꯦ꯫ ꯃꯌꯥꯝꯅ ꯀꯔꯤ ꯇꯧꯕ ꯌꯥꯎꯔꯕꯒꯦ ꯍꯥꯏꯅ ꯖꯦꯀꯤꯗ ꯍꯪꯉꯤ꯫ ꯖꯦꯀꯤꯅ ꯃꯐꯝ ꯑꯁꯤꯗ ꯑꯦꯛꯁꯤꯗꯦꯟ ꯊꯣꯛꯂꯦ, ꯑꯗꯨꯅ ꯄꯨꯡ 3 ꯂꯣꯝ ꯆꯠꯄ ꯌꯥꯔꯔꯣꯏ, ꯑꯗꯨꯅ ꯑꯩꯈꯣই ꯌꯨꯝꯗ ꯍꯜꯂꯁꯤ ꯍꯥꯏꯔꯛꯏ꯫ ꯃꯁꯤꯗ ꯕꯕꯥꯟꯗꯅ ꯀꯩꯒꯤ ꯌꯨꯝꯗ ꯍꯟꯗꯣꯏꯅꯣ? ꯎꯃꯪ ꯂꯝꯕꯤ ꯐꯥꯎꯔꯒ ꯆꯠꯂꯁꯤ꯫ ꯎꯃꯪ ꯃꯅꯨꯡꯗ ꯎ ꯆꯤꯡꯊꯣꯛꯄ ꯃꯤꯁꯤꯡꯅ ꯁꯦꯝꯕ ꯂꯝꯕꯤ ꯑꯃ ꯂꯩꯕꯅꯤ, ꯑꯗꯨꯗ ꯆꯠꯁꯤ ꯍꯥꯏꯅ ꯍꯥꯏꯔꯛꯂꯝꯃꯤ꯫ ꯃꯁꯤꯗ ꯁꯨꯗꯦꯁꯅ ꯕꯕꯥꯟꯗ ꯅꯪꯗꯤ ꯀꯔꯝꯅ ꯈꯪꯉꯤꯕ? ꯃꯁꯤꯗ ꯕꯕꯥꯟꯗꯅ ꯉꯁꯥꯏ ꯑꯩꯈꯣꯏꯅ ꯊꯧꯔꯛꯄꯗ ꯎꯃꯪꯂꯣꯝꯗ ꯊꯧꯕ ꯌꯥꯕ ꯂꯝꯕꯤ ꯑꯃ ꯎꯈꯤꯕ, ꯑꯗꯨꯒꯤ ꯂꯝꯕꯤꯗꯨ ꯑꯁꯣꯝ ꯎꯃꯪ ꯂꯥꯟꯒꯗꯕ ꯃꯥꯜꯂꯤꯅꯦ꯫ ꯋꯥꯐꯝ ꯑꯗꯨ ꯇꯥꯕꯗ ꯀꯕꯤꯇꯥꯅ ꯂꯣꯏꯔꯦꯍꯦ, ꯂꯝꯕꯤ ꯑꯗꯨ ꯇꯁꯦꯡꯅ ꯎꯃꯪ ꯐꯥꯎꯔꯒ ꯆꯠꯄ ꯌꯥꯏꯁꯨ ꯈꯪꯗꯅ ꯀꯃꯥꯏ ꯆꯠꯇꯣꯏꯅꯣ? ꯃꯔꯛꯇ ꯂꯝꯕꯤ ꯂꯣꯏꯊꯣꯛꯈꯤꯗꯅ ꯑꯃꯨꯛ ꯍꯟꯅꯔꯛꯅꯕꯅꯤꯗ꯫ ꯃꯁꯤꯗ ꯃꯌꯥꯝꯅ ꯆꯠꯂꯒ ꯌꯦꯡꯁꯤ ꯍꯥꯏꯅ ꯍꯥꯏꯅꯕꯗꯒꯤ ꯃꯈꯣꯏ ꯎꯃꯪꯒꯤ ꯂꯝꯕꯤ ꯑꯗꯨꯗ ꯆꯠꯅꯅꯕ ꯁꯦꯝ ꯁꯥꯔꯛꯏ꯫ ꯒꯥꯔꯤ ꯑꯗꯨꯅ ꯃꯅꯤꯡ ꯍꯜꯂꯛꯄ ꯑꯗꯨꯗ ꯃꯅꯤꯡꯗ ꯊꯧꯔꯛꯂꯤꯕ ꯃꯈꯣꯏꯒꯤ ꯒꯥꯔꯤ ꯑꯗꯨꯗꯒꯤ ꯕꯤꯇꯨꯅ ꯒꯥꯔꯤꯗꯒꯤ ꯂꯤꯊꯣꯔꯛꯂꯒ ꯀꯩꯗꯧꯔꯒꯦ? ꯒꯥꯔꯤ ꯃꯅꯤꯡ ꯍꯜꯂꯛꯏꯁꯤꯕꯣ? ꯃꯅꯤꯡꯗ ꯑꯣꯏꯅ ꯆꯠꯂꯁꯤ ꯍꯥꯏꯔꯣ? ꯃꯌꯥꯝꯗꯨ ꯋꯥ ꯅꯣꯛꯂꯝꯃꯤ꯫ ꯑꯁꯝꯅ ꯒꯥꯔꯤꯁꯤꯡ ꯑꯗꯨ ꯃꯅꯤꯡ ꯍꯟꯗꯣꯛꯂꯒ ꯎꯃꯪꯒꯤ ꯂꯝꯕꯤ ꯑꯗꯨꯗ ꯃꯈꯣꯏ ꯊꯧꯔꯛꯂꯦ꯫ ꯑꯁꯨꯝꯅ ꯊꯧꯔꯛꯄꯗ ꯅꯨꯃꯤꯠ ꯇꯥꯔꯦ꯫ ꯁꯣꯝꯗ ꯃꯈꯣꯏꯒꯤ ꯃꯃꯥꯟꯅꯕ ꯑꯗꯨꯅ ꯂꯛꯁꯃꯤꯗ ꯐꯣꯟ ꯇꯧꯔꯛꯇꯨꯅ
मखोई लाक्दबरा हाइना हंगी लक्ष्मीना मखोई उमंगी लंबी दा ओइना लाक्ले हाइना पाउ पीखी असुमना मखोई उमंगी लंबी अदुदा फाउदुना चटपदा असोमगी वांगवा तारे मखोई यामना हराउखी असुमना ममानबगी पार्टी अदु यावरमी मसिगी मतुंग मखोई पार्टी लोइदुना युमदा हननबा गाड़ी अदु थौदोरक्ले मतमसी नुमिदांगी पुंग निपान खरा हेले मतमसिदा मखोइना हाइनै चिंखोंगी लंबी अदुदी यामना कोइथुई अदुना उमंगी लंबी अदुदा ओइना ससी हाइना हाइनरे अदुबु वाफम अदु जेकीगा कवितागनदी यानिंगलमदे थिंजिलक्लबा मतमसिदा उमंग फाउदुना चटपा हाइबसी नुंगाइरोय हाइना हाइरमी अदुबु मखोइगी कांबु अदुना यादबदगी उमंगी लंबी अदुदा ओइना मखोई गाड़ी थौरक्ले मखोइना हराउ तयामना असुम थौरक्पदा उमंगी मयाई खरा हेंदोरक्पा मतमदा ममांग थंगबा गाड़ी अदुना मी अमदा थोमकी गाड़ी सिंग अदु खामनरगा यामना पाखत पाखतना मखोइना थोमकीबा मी अदुगी मनाक्ता चंगचिनकी मियोई अदु नुपी ओइरमी नुपी अदुगी मचिबाल अदु फचिलमी अदुगा मखुर अनिसु यावरमद्रे नुपी अदु गाड़ीनासु थोमबदगी यामना थिना सोक्लमी मसिदगी सुदेशना गाड़ी मनुंगदगी काती अमा पुथोरक्लगा नुपी अदुगी मचिबाल अदु फचिलिबा लंग अदुबु कक्थलमी मतमसिदा नुपी अदुना मनाक्ता लेइबा जेकीदा हाइरई नखोई हल्लो सोइदना चाख्रनी वफम अदु जेकीना ज्ञान तारमदे जेकीना करीनो हाइना हंगी नुपी अदु ई यामना ओरमी अदुगा वा मखा ताना हाइबा फावबा ngamdana अदुमक सीखी महागना सिरिङैदा हाइरम्बा नखोई हल्लो सोइदना चाख्रनी हाइबा वाहै असि जेकीना यामना कुपना खल्ली नुपी अदुगी असिबा मसा अदु लोखत पिननबा चंद्रना पुलिसता फोन तौकी अदुबु फोन अदुगी नेटवर्क फंगलमदे मसिदा मुहेन नुपी असि हुंदोकलमलसी अखोई सटननबा तौरसी हाइरई मयामसु होई हाइदुना नुपी अदुबु हुंदोकलमलगा मखोई मागी गाड़ी सिंगदा काखतनरे अदुबु गाड़ी सिंग अदुगी सो अमत यावरमद्रे तौरिबा असि करीनो हाइना मखोई पुंगंगले अदुबु मुहेन सो यावदना स्टार्ट तौबा याबनी आई तौगे हाइदुना कन्ना होटनरी तंजा अदुदा अचौबा ट्रक अमा थोरखी मखोई 12 ट्रक अदुबु खाननबा हाइकी अदुबु मखोई तमना असुम थौजिलखी मसिदगी मखोई 12 अदु सोकपा तारे हाइदुना चोंथोकनखी अदुगा मखोइना तोंगलकपा गाड़ीसिंग अदु ट्रक अदुना थोमजिलमी अदुगा ट्रक अदु मनिंग हंदुना अमुक थौख्रे मखोई मयाम अदुना ट्रक अदुदा सैबा लाउबा तौकी अदुगा जेकी बबांदा चंद्रा मखोई अहुमना ट्रक अदुदा मनाक अदवाइदा ताबा नुंग अमदी उसा कया थोमकी मसिदगी ट्रक अदु मखोई तमना अमुक थौजिलई मसिदगी मखोई मयाम अदु उमंग मनुंग अदुदा चेंचिनखी मसिदगी ट्रक अदुदगी मीओई सावई तौबा खरा कुमथरक्लगा ngasai मखोईगी गाड़ीना थोंख्रिबा नुपी अदु पुखी अदुगा ट्रकना थोंबदगी पुंगतेक देखलबा मखोईना तोंगलकपा गाड़ी अदुगी मनुंगदगी मुहेनगी असिबा हक्चांग अदुसु पुदुना चटखरे मतम असिदा मखोई मयामना मुहेन गाड़ी सेंबगी गाड़ी मनुंगदा लैखिबा अदु खंगिंग निंगसिंगलखी मखोईना ट्रक अदुना सोक्तनबा चोंथोकपा अदु मखोई 12 ओइरमद्रे सुबनगी 13 खक ओइरमले मसिदगी मखोई मयामना ट्रक अदुदा पुखिबा मुहेनबु लहोंगनबा तानखी मतम अदुदा ट्रक अदुदगी अंगानबा फोकटाइट अमा काबलई अदुगा मचिन तुमलबा जुचै मयाम अमा लंगई जुचै सिंग अदुना बबांदा अमदी चंद्रदा सोक्लमी मसिदगी मखोई मखा तानाबा कीबदगी तानद्रे अदुगा सोक्लबा चंद्र अमदी बबांदाबु लाइकनरी मतमसिदा खंगले मखोईदा एटेक तरोक्लिबा असि तीननी हाइबा खंगले मखोइना बबांदागा चंद्रगा लाइकनरिङै ट्रक अदु मखोई तमना अमुक थौजिलई मसिदगी मखोई 13 अदु उमंग मनुंग लोमदा असुम चेंसिलखी मखोइना पारिबा फोनसिंग अदु फ्लाक्स कापतुना असुम लाकपदा खंगहौदना लक्ष्मीगी मखोइदा तेंजै अमना जुंगलखी लैरिबा नुपीसिंग अदु कीबना कन्ना लाउखी अदुगा चेनबा यावरे नुपासिंग अदुना चेंदनबा लाउबदगी मखोई वाखन अमुक लाक्तुना लक्ष्मीबु लाइकतनखी अदुबु लक्ष्मी कनबा ngamखिदे तंजा अदुदा माइकई खंगदना मसिंग जामलबा तिंजै कया कापसलखी
ꯍꯧꯖꯤꯛ ꯍꯤꯡꯉꯤꯕ ꯃꯈꯣꯏ 10 ꯑꯗꯨ ꯎꯃꯪ ꯃꯅꯨꯡ ꯑꯗꯨꯗ ꯃꯈꯣꯏ ꯀꯟꯅ ꯂꯥꯎꯕ ꯆꯦꯟꯕ ꯇꯧꯔꯤ꯫ ꯃꯁꯤꯗ ꯖꯦꯀꯤꯅ ꯂꯥꯎꯔꯛꯏ, "ꯃꯔꯨꯞꯁꯤꯡ, ꯅꯈꯣꯏꯅ ꯄꯥꯏꯔꯤꯕ ꯐꯣꯟꯁꯤꯡ ꯑꯗꯨꯒꯤ ꯐ꯭ꯂꯥꯁ ꯑꯗꯨ ꯑꯣꯐ ꯇꯧꯔꯣ, ꯃꯗꯨꯅ ꯍꯦꯛ ꯉꯥꯜꯂꯤꯕ ꯃꯈꯩ ꯑꯩꯈꯣꯏ ꯈꯨꯗꯣꯡ ꯊꯤꯔꯒꯅꯤ"꯫ ꯑꯁꯨꯝꯅ ꯂꯥꯎꯔꯛꯄꯗ ꯂꯥꯏꯠꯁꯤꯡ ꯑꯗꯨ ꯂꯣꯏꯅ ꯃꯨꯠꯊꯠꯅꯔꯦ꯫ ꯃꯁꯤꯗꯒꯤ ꯃꯈꯣꯏꯗ ꯀꯥꯞꯂꯛꯂꯝꯕ ꯇꯦꯟꯁꯤꯡ ꯑꯗꯨ ꯀꯥꯞꯂꯛꯈꯤꯗ꯭ꯔꯦ꯫ ꯃꯁꯤꯗ ꯃꯈꯣꯏꯅ ꯈꯪꯂꯦ ꯃꯈꯣꯏꯒꯤ ꯂꯥꯏꯠ ꯀꯥꯞꯄ ꯑꯗꯨꯅ ꯃꯈꯣꯏꯒꯤ ꯂꯩꯐꯝ ꯈꯪꯕꯅꯤ ꯍꯥꯏꯕꯁꯤ ꯃꯈꯣꯏ ꯚꯥꯞ ꯇꯥꯔꯛꯂꯦ꯫ ꯃꯁꯤꯒꯤ ꯃꯇꯨꯡ ꯃꯈꯣꯏ 10 ꯑꯗꯨ ꯎꯃꯪ ꯑꯗꯨꯗ ꯃꯈꯣꯏꯒꯤ ꯌꯨꯝ ꯌꯧꯕ ꯌꯥꯕ ꯂꯝꯕꯤ ꯊꯤꯔꯤ꯫ ꯇꯥꯟꯖꯥ ꯑꯁꯤꯗ ꯄꯤꯇꯨꯗꯨ ꯀꯟꯅ ꯂꯥꯎꯔꯛꯏ꯫ ꯆꯠꯃꯤꯟꯅꯔꯤꯕ ꯃꯌꯥꯝꯁꯤꯡ ꯑꯗꯨꯅ ꯀꯩꯗꯧꯔꯒꯦ ꯍꯥꯏꯅ ꯆꯦꯟꯁꯤꯟꯅꯔꯛꯏ, ꯑꯗꯨꯒ ꯕꯕꯥꯟꯗꯅ ꯐꯣꯟ ꯐ꯭ꯂꯥꯁ ꯑꯗꯨ ꯀꯥꯞꯇꯨꯅ ꯌꯦꯡꯈꯤ꯫ ꯃꯇꯝ ꯑꯁꯤꯗ ꯄꯤꯇꯨꯗꯨ ꯃꯈꯨꯠ ꯅꯥꯝꯃ ꯌꯥꯎꯔꯝꯗ꯭ꯔꯦ꯫ ꯃꯥꯒꯤ ꯃꯈꯨꯠ ꯑꯗꯨ ꯃꯈꯥꯗ ꯇꯥꯔꯒ ꯂꯩꯔꯝꯃꯤ꯫ ꯀꯔꯝꯅ ꯀꯅꯥꯅ ꯀꯛꯂꯝꯂꯤꯕꯅꯣ ꯍꯥꯏꯕ ꯀꯅꯥꯅꯁꯨ ꯈꯪꯍꯧꯗ꯭ꯔꯦ꯫ ꯃꯌꯥꯝꯅ ꯄꯤꯇꯨꯗ ꯀꯔꯝꯅ ꯇꯧꯔꯤꯕꯅꯣ ꯍꯥꯏꯅ ꯍꯪꯉꯛꯏ꯫ ꯄꯤꯇꯨꯅ ꯍꯥꯏꯔꯛꯏ, "ꯑꯩꯅ ꯑꯁꯨꯝ ꯂꯥꯛꯄꯗ ꯑꯩꯒꯤ ꯃꯥꯡꯗ ꯃꯤꯒꯤ ꯃꯑꯣꯡ ꯃꯥꯟꯕ ꯑꯃ ꯂꯦꯞꯄꯛꯏ, ꯑꯗꯨꯒ ꯈꯪꯍꯧꯗꯦ ꯑꯩꯒꯤ ꯈꯨꯠꯁꯦ ꯃꯤ ꯑꯃꯅ ꯑꯃꯨꯛ ꯊꯥꯡꯒꯠꯂꯛꯏ, ꯑꯗꯨꯒ ꯑꯩꯒꯤ ꯃꯥꯡꯗ ꯂꯩꯔꯤꯕ ꯑꯗꯨꯅ ꯄꯥꯏꯔꯛꯄ ꯊꯥꯡ ꯑꯃꯅ ꯈꯪꯍꯧꯗꯅ ꯍꯥꯏꯊꯔꯛꯂꯒ ꯑꯩꯒꯤ ꯈꯨꯠꯁꯦ ꯀꯛꯂꯝꯕꯅꯤ"꯫ ꯑꯁꯨꯝꯅ ꯋꯥꯔꯤ ꯁꯥꯟꯅꯔꯤꯉꯩ ꯃꯥꯏꯀꯩ ꯑꯃꯗꯒꯤ ꯄꯥꯏꯔꯛꯄ ꯃꯈꯣꯛ ꯇꯦꯟꯕ ꯁꯤꯡꯖꯪ ꯑꯃꯅ ꯄꯤꯇꯨꯒꯤ ꯂꯨꯈꯝꯗ ꯌꯥꯟꯈꯤ꯫ ꯃꯁꯤꯗꯒꯤ ꯄꯤꯇꯨꯗꯨ ꯃꯃꯥꯡꯂꯣꯝꯗ ꯎꯞꯁꯤꯟꯗꯨꯅ ꯇꯨꯈꯤ꯫ ꯃꯇꯧ ꯑꯗꯨ ꯎꯕꯗ ꯂꯩꯔꯤꯕ ꯃꯈꯣꯏ 9 ꯑꯗꯨ ꯃꯥꯏꯀꯩ ꯈꯪꯗꯅ ꯃꯥꯅ ꯊꯣꯛꯄ ꯆꯦꯟꯅꯈ꯭ꯔꯦ꯫ ꯅꯥꯀꯟ ꯑꯃꯗ ꯖꯦꯀꯤ ꯑꯃꯗꯤ ꯀꯕꯤꯇꯥ ꯀꯦꯂꯤꯅ ꯃꯈꯣꯏ 3 ꯆꯦꯜꯂꯛꯏ, ꯑꯗꯨꯒ ꯅꯥꯀꯟ ꯑꯃꯗꯅ ꯆꯟꯗ꯭ꯔ, ꯖꯥꯏꯄꯇꯤ, ꯕꯕꯥꯟꯗ ꯃꯈꯣꯏ 3 ꯆꯦꯜꯂꯛꯏ, ꯑꯗꯨꯒ ꯑꯃꯗꯅ ꯁꯨꯗꯦꯁ, ꯕꯤꯂꯨ ꯑꯃꯗꯤ ꯕꯕꯤꯅꯥ ꯃꯈꯣꯏ 3 ꯆꯦꯜꯂꯛꯏ꯫ ꯑꯁꯨꯝꯅ ꯆꯦꯜꯂꯛꯄꯗ ꯆꯟꯗ꯭ꯔ ꯍꯣꯏꯒꯤ ꯀꯥꯡꯕꯨ ꯑꯗꯨꯅ ꯌꯨꯝ ꯑꯃ ꯊꯦꯡꯅꯔꯦ꯫ ꯃꯁꯤꯗ ꯆꯟꯗ꯭ꯔꯅ ꯃꯥꯒ ꯆꯦꯟꯃꯤꯟꯅꯔꯤꯕ ꯕꯕꯥꯟꯗ ꯑꯃꯗꯤ ꯖꯥꯏꯄꯇꯤꯗ ꯌꯨꯝ ꯑꯁꯤꯗ ꯆꯪꯉꯨꯁꯤ ꯍꯥꯏꯔꯝꯃꯤ꯫ ꯃꯁꯤꯗꯒꯤ ꯃꯈꯣꯏ 3 ꯑꯗꯨ ꯌꯨꯝ ꯑꯗꯨꯗ ꯆꯪꯅꯅꯕꯒꯤꯗꯃꯛ ꯊꯣꯡ ꯊꯤꯟꯕꯗ ꯅꯨꯄꯥ ꯑꯃ ꯊꯣꯡ ꯍꯥꯡꯗꯣꯔꯛꯏ, ꯑꯗꯨꯒ ꯀꯔꯤꯅꯣ ꯂꯣꯟ ꯈꯔ ꯍꯥꯏꯔꯛꯂꯝꯃꯤ꯫ ꯍꯥꯏꯔꯛꯂꯤꯕ ꯂꯣꯟ ꯑꯗꯨ ꯃꯈꯣꯏ ꯀꯅꯥꯅꯣ, ꯀꯔꯤꯒꯤ ꯃꯐꯝ ꯑꯁꯤꯗ ꯂꯥꯛꯄꯅꯣ ꯍꯥꯏꯅ ꯍꯪꯉꯤ, ꯑꯗꯨꯕꯨ ꯆꯟꯗ꯭ꯔ, ꯖꯥꯏꯄꯇꯤ ꯑꯃꯗꯤ ꯕꯕꯥꯟꯗ ꯅꯨꯄꯥ ꯑꯗꯨꯒꯤ ꯂꯣꯟ ꯑꯗꯨ ꯈꯪꯂꯝꯗꯦ꯫ ꯃꯁꯤꯗꯒꯤ ꯃꯈꯣꯏ 3ꯅ ꯃꯈꯨꯠꯅ ꯁꯥꯏꯟ ꯇꯧꯗꯨꯅ "ꯑꯩꯈꯣꯏ ꯑꯋꯥꯕ ꯇꯥꯔꯦ, ꯑꯩꯈꯣꯏ ꯃꯇꯦꯡ ꯄꯥꯡꯕꯤꯌꯨ" ꯍꯥꯏꯔꯝꯃꯤ꯫ ꯃꯁꯤꯗꯒꯤ ꯊꯣꯡ ꯍꯥꯡꯗꯣꯔꯛꯂꯤꯕ ꯅꯨꯄꯥ ꯑꯗꯨꯅ "ꯅꯈꯣꯏ ꯂꯩꯔꯝꯃꯨ, ꯑꯩ ꯃꯅꯨꯡꯗ ꯆꯪꯉꯨꯈꯤꯒꯦ" ꯍꯥꯏꯕꯒꯤ ꯏꯪꯒꯤꯠ ꯑꯃ ꯄꯤꯔꯝꯂꯒ ꯏꯃꯨꯡꯗ ꯆꯪꯈ꯭ꯔꯦ꯫ ꯃꯁꯤꯗꯒꯤ ꯕꯕꯥꯟꯗ, ꯖꯥꯏꯄꯇꯤ ꯑꯃꯗꯤ ꯆꯟꯗ꯭ꯔ ꯃꯈꯣꯏ 3 ꯑꯣꯟꯁꯤꯟꯅꯗꯨꯅ "ꯀꯩꯅꯣ ꯃꯥꯅ ꯍꯧꯖꯤꯛ ꯍꯥꯏꯔꯝꯂꯤꯗꯨꯕꯣ" ꯍꯥꯏꯅ ꯋꯥ ꯇꯥꯟꯅꯔꯝꯃꯤ꯫ ꯃꯇꯝ ꯑꯁꯤꯗ ꯃꯅꯨꯡ ꯆꯪꯉꯨꯕ ꯅꯨꯄꯥ ꯑꯗꯨꯅ ꯃꯔꯣꯜ ꯑꯃ ꯂꯣꯟꯗꯨꯅ ꯀꯧꯔꯛꯏ꯫ ꯅꯨꯄꯥ ꯑꯗꯨꯅ ꯍꯥꯏꯔꯤꯕꯅ, "ꯂꯩꯊꯣꯔꯛꯂꯣ, ꯑꯍꯥꯟꯕ ꯂꯩꯊꯣꯔꯛꯄꯗꯣ ꯑꯩꯈꯣꯏꯒꯤ ꯑꯍꯥꯎꯕ ꯃꯊꯦꯜꯅꯤ" ꯍꯥꯏꯔꯤꯕꯅꯤ꯫ ꯑꯗꯨꯕꯨ ꯆꯟꯗ꯭ꯔ ꯍꯣꯏꯗꯤ ꯈꯪꯗꯕꯅꯤꯅ ꯅꯨꯄꯥ ꯑꯗꯨꯗ ꯂꯩꯁꯤꯜꯂꯨꯔꯦ꯫ ꯃꯁꯤꯗ ꯑꯍꯥꯟꯕ ꯂꯩꯁꯤꯜꯂꯨꯕ ꯆꯟꯗ꯭ꯔꯒꯤ ꯑꯣꯏ ꯊꯪꯕ ꯁꯌꯦꯡꯗ ꯑꯄꯥꯛꯄ ꯁꯤꯡꯖꯪ ꯑꯃꯅ ꯌꯥꯟꯊꯔꯛꯏ꯫ ꯃꯇꯧ ꯑꯗꯨ ꯎꯕꯗ ꯖꯥꯏꯄꯇꯤ ꯑꯃꯗꯤ ꯕꯕꯥꯟꯗ ꯀꯟꯅ ꯂꯥꯎꯗꯨꯅ ꯃꯐꯝ ꯑꯗꯨꯗꯒꯤ ꯆꯦꯟꯊꯣꯔꯛꯏ꯫ ꯁꯌꯦꯡꯗ ꯁꯣꯛꯂꯕ ꯆꯟꯗ꯭ꯔ ꯀꯟꯅ ꯂꯥꯎꯗꯨꯅ ꯃꯍꯥꯛꯁꯨ ꯆꯦꯟꯅꯅꯕ ꯍꯣꯠꯅꯔꯤ꯫ ꯃꯇꯝ ꯑꯁꯤꯗ ꯌꯨꯝ ꯑꯗꯨꯗ ꯂꯩꯔꯝꯕ ꯅꯨꯄꯥ ꯑꯗꯨꯅ ꯆꯟꯗ꯭ꯔꯕꯨ ꯃꯈꯣꯡ パꯏꯗꯨꯅ ꯌꯨꯝ ꯑꯗꯨꯗ ꯆꯤꯡꯁꯤꯟꯈꯤ, ꯑꯗꯨꯒ ꯌꯨꯝ ꯑꯗꯨꯗꯒꯤ ꯆꯦꯟꯊꯣꯔꯛꯂꯤꯕ ꯖꯥꯏꯄꯇꯤ ꯑꯃꯗꯤ ꯕꯕꯥꯟꯗ ꯇꯔꯥ ꯑꯃꯗ ꯄꯟꯗꯨꯅ ꯎꯞꯁꯤꯟꯗꯨꯅ ꯇꯨꯁꯤꯜꯂꯝꯃꯤ꯫ ꯃꯈꯣꯏꯅ ꯇꯨꯁꯤꯟꯕꯗ ꯕꯕꯥꯟꯗꯒꯤ ꯂꯨꯈꯝꯗ ꯃꯆꯤꯟ ꯇꯨꯝꯕ ꯎꯆꯦꯛ ꯑꯃꯅ ꯎꯊꯛꯇꯒꯤ ꯇꯥꯔꯛꯂꯒ ꯌꯨꯡꯈꯤ꯫ ꯃꯇꯧ ꯑꯗꯨ ꯎꯕꯗ ꯖꯥꯏꯄꯇꯤ ꯀꯤꯅ ꯂꯥꯎꯔꯒ ꯆꯦꯟꯕꯗ ꯃꯥꯒꯤ ꯃꯃꯥꯡꯗ ꯃꯤꯑꯣꯏ ꯁꯥꯑꯣꯏ ꯇꯧꯕ ꯃꯤꯑꯣꯏ 2-3 ꯂꯩꯔꯝꯈꯤ꯫ ꯃꯤꯑꯣꯏꯁꯤꯡ ꯑꯗꯨꯒꯤ ꯃꯔꯛꯇꯒꯤ ꯑꯃꯅ ꯖꯥꯏꯄꯇꯤꯒꯤ ꯄꯨꯛꯆꯦꯞꯇ ꯍꯣꯔꯥꯏ ꯃꯌꯥ ꯄꯥꯟꯕ ꯊꯥꯡ ꯑꯃꯅ ꯊꯤꯟꯖꯤꯜꯂꯛꯈꯤ꯫ ꯃꯁꯤꯗꯒꯤ ꯖꯥꯏꯄꯇꯤ ꯅꯥꯀꯟ ꯑꯃꯗ ꯑꯃꯨꯛ ꯌꯥꯝꯅ ꯋꯥꯅ ꯆꯦꯟꯅꯅꯕ ꯍꯣꯠꯅꯔꯛꯏ, ꯑꯗꯨꯕꯨ ꯃꯥꯒꯤ ꯄꯨꯛꯆꯦꯞꯇ ꯊꯥꯡ ꯑꯃꯅ ꯊꯤꯟꯈꯤꯕꯅ ꯆꯦꯟꯕꯗꯤ ꯉꯝꯗ꯭ꯔꯦ꯫ ꯃꯍꯥꯛꯅ ꯀꯟꯅ ꯃꯍꯥꯛꯄꯨ ꯀꯟꯕꯤꯌꯨ ꯍꯥꯏꯅ ꯂꯥꯎꯔꯝꯃꯤ꯫ ꯃꯇꯝ ꯑꯁꯤꯗ ꯖꯥꯏꯄꯇꯤꯒꯤ ꯄꯨꯛꯆꯦꯞꯇ ꯊꯥꯡꯅ ꯊꯤꯜꯂꯛꯏꯕ ꯃꯤꯑꯣꯏ ꯁꯥꯑꯣꯏ ꯇꯧꯕ ꯑꯗꯨꯅ ꯊꯥꯡ ꯑꯗꯨ ꯄꯥꯏꯗꯨꯅ ꯇꯞꯅ ꯁꯠꯂꯤ꯫ ꯃꯁꯤꯗ ꯖꯥꯏꯄꯇꯤ ꯅꯥꯃꯟꯗꯨꯅ ꯌꯥꯝꯅ ꯀꯟꯅ ꯂꯥꯎꯈꯤ, ꯑꯗꯨꯕꯨ ꯃꯅꯥꯛ ꯑꯗ꯭ꯋꯥꯏꯗ ꯂꯩꯔꯤꯕ ꯃꯤꯑꯣꯏ ꯁꯥꯑꯣꯏ ꯇꯧꯕꯁꯤꯡ ꯑꯗꯨꯅ ꯅꯣꯛꯇꯨꯅ ꯖꯥꯏꯄꯇꯤꯒꯤ ꯃꯇꯧ ꯑꯗꯨꯕꯨ ꯌꯦꯡꯂꯤ꯫ ꯃꯇꯝ ꯑꯁꯤꯗ ꯖꯥꯏꯄꯇꯤꯅ ꯂꯥꯎꯕꯒꯤ ꯈꯣꯟꯖꯦꯜ ꯇꯥꯕꯗ ꯃꯈꯣꯏꯒꯤ ꯃꯔꯨꯞꯁꯤꯡ ꯃꯐꯝ ꯑꯗꯨꯗ ꯆꯦꯟꯁꯤꯟꯅꯔꯛꯏ꯫
ꯃꯈꯣꯏꯅ ꯆꯦꯟꯁꯤꯟꯅꯔꯛꯄ ꯎꯕꯗ ꯃꯤꯑꯣꯏ ꯁꯥꯑꯣꯏ ꯇꯧꯕꯁꯤꯡ ꯑꯗꯨ ꯆꯦꯟꯅꯈ꯭ꯔꯦ꯫ ꯖꯥꯏꯄꯇꯤꯅ ꯂꯩꯔꯤꯕ ꯃꯐꯝ ꯑꯗꯨꯗ ꯖꯦꯛꯀꯤ, ꯁꯨꯗꯦꯁ, ꯕꯕꯤꯅꯥ, ꯒꯦꯂꯤꯅꯥ, ꯀꯕꯤꯇꯥ, ꯕꯤꯂꯨ ꯃꯈꯣꯏ 6 ꯆꯦꯟꯁꯤꯜꯂꯛꯈꯤ꯫ ꯖꯥꯏꯄꯇꯤꯅ ꯁꯣꯛꯂꯒ ꯂꯩꯔꯝꯕ ꯑꯗꯨꯗ ꯃꯌꯥꯝꯅ ꯀꯔꯝꯅ ꯇꯧꯔꯤꯕꯅꯣ ꯍꯥꯏꯅ ꯍꯪꯉꯛꯈꯤ꯫ ꯖꯥꯏꯄꯇꯤꯅ ꯁꯤꯗꯨꯅ ꯇꯥꯔꯤꯕ ꯕꯕꯥꯟꯗꯗ ꯃꯈꯨꯠ ꯊꯤꯜꯂꯤ ꯑꯗꯨꯒ ꯌꯨꯝ ꯑꯗꯨꯗ ꯑꯃꯨꯛ ꯊꯤꯜꯂꯤ ꯑꯗꯨꯒ ꯍꯥꯏꯔꯛꯏ, "ꯎꯔꯕ ꯁꯤꯔꯤꯕꯁꯤꯡ ꯑꯁꯦ, ꯑꯁꯨꯝꯅ ꯅꯈꯣꯏꯁꯨ ꯁꯤꯅꯤꯡꯗ꯭ꯔꯕꯗꯤ ꯌꯨꯝꯁꯤꯗꯒꯤ ꯎꯃꯪ ꯑꯁꯤꯗꯒꯤ ꯆꯦꯜꯍꯧꯔꯣ"꯫ ꯃꯁꯤꯗ ꯖꯦꯛꯀꯤꯅ ꯖꯥꯏꯄꯇꯤꯗ ꯃꯥꯅ ꯇꯧꯔꯝꯂꯤꯕ ꯃꯑꯣꯡ ꯑꯁꯤ ꯀꯔꯝꯅ ꯇꯧꯔꯤꯕꯅꯣ ꯍꯥꯏꯅ ꯍꯪꯉꯤ ꯑꯗꯨꯕꯨ ꯖꯥꯏꯄꯇꯤ ꯄꯨꯛꯆꯦꯞꯇ ꯊꯥꯡꯅ ꯊꯤꯜꯂꯝꯕꯅꯤꯅ ꯃꯍꯥꯛ ꯌꯥꯝꯅ ꯀꯟꯅ ꯋꯥ ꯉꯥꯡꯕ ꯉꯝꯁꯤꯜꯂꯛꯇ꯭ꯔꯦ꯫ ꯑꯁꯨꯝꯅ ꯇꯧꯅꯔꯤꯉꯩ ꯌꯨꯝ ꯑꯗꯨꯗꯒꯤ ꯃꯈꯨꯠꯇ ꯈꯨꯠꯁꯨ ꯈꯨꯠꯂꯥꯏ ꯄꯥꯏꯕ ꯃꯤꯒꯤ ꯃꯑꯣꯡ ꯃꯥꯟꯕ ꯈꯔ ꯌꯨꯝ ꯑꯗꯨꯗꯒꯤ ꯊꯣꯔꯛꯈꯤ꯫ ꯃꯗꯨ ꯎꯕꯗ ꯖꯦꯛꯀꯤ ꯍꯣꯏꯒꯤ ꯀꯥꯡꯕꯨꯗꯨ ꯅꯥꯀꯟ ꯑꯃꯗ ꯂꯩꯁꯤꯟꯗꯨꯅ ꯂꯣꯠꯈꯤ꯫ ꯃꯁꯤꯗꯒꯤ ꯌꯨꯝ ꯑꯗꯨꯗꯒꯤ ꯊꯣꯔꯛꯄ ꯃꯤꯑꯣꯏꯁꯤꯡ ꯑꯗꯨꯅ ꯕꯕꯥꯟꯗꯒꯤ ꯑꯁꯤꯕ ꯍꯛꯆꯥꯡ ꯑꯗꯨ ꯌꯣꯠꯀꯤ ꯀꯣꯆꯤ ꯑꯃꯅ ꯂꯨꯈꯝꯗ ꯌꯨꯡꯁꯤꯜꯂꯒ ꯁꯣꯔꯣ ꯁꯣꯔꯣ ꯆꯤꯡꯗꯨꯅ ꯌꯨꯝ ꯑꯗꯨꯗ ꯄꯨꯁꯤꯟꯈꯤ ꯑꯗꯨꯒ ꯑꯃꯅ ꯖꯥꯏꯄꯇꯤꯒꯤ ꯃꯅꯪꯒꯟꯗ ꯀꯣꯆꯤ ꯑꯃꯅ ꯌꯨꯡꯂꯒ ꯁꯣꯔꯣ ꯁꯣꯔꯣ ꯆꯤꯡꯁꯤꯟꯈꯤ꯫ ꯖꯥꯏꯄꯇꯤ ꯀꯟꯅ ꯂꯥꯎꯔꯝꯂꯒ ꯑꯗꯨꯃꯛ ꯄꯨꯟꯁꯤ ꯂꯣꯏꯈꯤ꯫ ꯅꯥꯀꯟꯗ ꯂꯨꯝꯂꯤꯕ ꯖꯦꯛꯀꯤꯒꯤ ꯀꯥꯡꯕꯨ ꯑꯗꯨꯒꯤ ꯃꯔꯛꯇꯒꯤ ꯁꯨꯗꯦꯁ ꯌꯦꯡꯕ ꯉꯝꯗꯗꯨꯅ ꯃꯤꯑꯣꯏ ꯁꯥꯑꯣꯏ ꯇꯧꯕꯁꯤꯡ ꯑꯗꯨꯒꯤ ꯃꯔꯛꯇ ꯆꯦꯟꯁꯤꯟꯗꯨꯅ ꯈꯨꯠ ꯊꯥꯅꯕ ꯍꯣꯠꯅꯈꯤ ꯑꯗꯨꯕꯨ ꯃꯍꯥꯛꯅ ꯍꯦꯛ ꯆꯦꯟꯁꯤꯜꯂꯛꯄꯒ ꯈꯨꯠꯂꯩ ꯊꯨꯅ ꯇꯦꯟ ꯑꯃ ꯀꯥꯞꯁꯤꯜꯂꯛꯇꯨꯅ ꯁꯨꯗꯦꯁꯀꯤ ꯌꯦꯠꯀꯤ ꯃꯈꯣꯡꯒꯤ ꯈꯨꯕꯣꯝꯗ ꯌꯨꯡꯈꯤ꯫ ꯃꯁꯤꯗꯒꯤ ꯁꯨꯗꯦꯁ ꯅꯥꯗꯨꯅ ꯀꯟꯅ ꯂꯥꯎꯈꯤ ꯑꯗꯨꯕꯨ ꯂꯨꯝꯗꯨꯅ ꯂꯩꯔꯤꯕ ꯖꯦꯛꯀꯤꯒꯤ ꯀꯥꯡꯕꯨ ꯑꯗꯨ ꯌꯦꯡꯕ ꯅꯠꯇꯅ ꯎꯄꯥꯏ ꯂꯩꯈꯤꯗꯦ꯫ ꯃꯈꯣꯏꯅ ꯆꯦꯟꯁꯤꯜꯂꯨꯔꯕꯁꯨ ꯁꯨꯗꯦꯁꯅ ꯇꯥꯔꯤꯕ ꯑꯋꯥꯕ ꯑꯁꯤ ꯇꯥꯒꯅꯤ ꯍꯥꯏꯅ ꯈꯟꯈꯤ꯫ ꯃꯁꯤꯗꯒꯤ ꯁꯨꯗꯦꯁ ꯃꯤꯑꯣꯏ ꯁꯥꯑꯣꯏ ꯇꯧꯕꯁꯤꯡ ꯑꯗꯨꯅ ꯃꯃꯥꯏꯗ ꯎꯇꯨꯞ ꯑꯃꯅ ꯀꯟꯁꯤꯟꯕꯗ ꯁꯨꯗꯦꯁ ꯒ꯭ꯌꯥꯟ ꯃꯥꯡꯈꯤ꯫ ꯒ꯭ꯌꯥꯟ ꯃꯥꯡꯂꯕ ꯁꯨꯗꯦꯁ ꯌꯨꯝ ꯑꯗꯨꯗ ꯃꯍꯥꯛꯁꯨ ꯄꯨꯁꯤꯟꯈꯤ꯫ ꯇꯥꯟꯖꯥ ꯑꯁꯤꯗ ꯖꯦꯛꯀꯤ, ꯀꯕꯤꯇꯥ, ꯒꯦꯂꯤꯅꯥ, ꯕꯤꯂꯨ ꯑꯃꯗꯤ ꯕꯕꯤꯅꯥ ꯃꯈꯣꯏꯅ ꯌꯨꯝ ꯑꯗꯨꯒꯤ ꯃꯅꯥꯛꯇ ꯆꯪꯁꯤꯟꯗꯨꯅ ꯌꯨꯝ ꯑꯗꯨꯒꯤ ꯃꯅꯨꯡꯗ ꯀꯔꯤ ꯀꯔꯤ ꯇꯧꯔꯤ ꯍꯥꯏꯅ ꯌꯦꯡꯅꯕꯒꯤꯗꯃꯛ ꯑꯍꯣꯕ ꯀꯣꯏꯊꯤ ꯊꯤꯈꯤ꯫ ꯃꯁꯤꯗ ꯌꯨꯝ ꯑꯗꯨꯒꯤ ꯐꯛꯂꯥꯡ ꯈꯔ ꯀꯤꯟꯊꯕ ꯖꯒꯥ ꯑꯃ ꯂꯩꯔꯝꯕꯗꯒꯤ ꯌꯨꯝꯒꯤ ꯃꯅꯨꯡ ꯑꯗꯨꯗ ꯇꯧꯔꯤꯕꯁꯤꯡ ꯑꯗꯨ ꯌꯦꯡꯈꯤ꯫ ꯃꯁꯤꯗ ꯎꯔꯦ ꯆꯟꯗ꯭ꯔꯒꯤ ꯃꯁꯥ ꯑꯗꯨ ꯃꯤꯑꯣꯏ ꯁꯥꯑꯣꯏ ꯇꯧꯕ ꯑꯃꯅ ꯌꯥꯝꯅ ꯀꯟꯅ ꯁꯦꯝ ꯁꯥꯔꯤ꯫ ꯃꯗꯨ ꯎꯕꯗ ꯌꯦꯡꯂꯤꯕꯁꯤꯡ ꯑꯗꯨ ꯀꯤꯕꯅ ꯂꯣꯏꯔꯦ꯫ ꯃꯁꯤꯗ ꯁꯨꯗꯦꯁ ꯒ꯭ꯌꯥꯟ ꯇꯥꯔꯛꯇꯨꯅ ꯀꯟꯅ ꯀꯟꯅ ꯂꯥꯎꯔꯤ꯫ ꯃꯍꯥꯛꯅ ꯂꯥꯎꯕꯗꯨ ꯇꯥꯕꯗ ꯃꯤꯑꯣꯏ ꯁꯥꯑꯣꯏ ꯇꯧꯕꯁꯤꯡ ꯑꯗꯨꯒꯤ ꯃꯔꯛꯇꯒꯤ ꯑꯃꯅ ꯁꯥꯎꯅ ꯆꯪꯁꯤꯜꯂꯛꯇꯨꯅ ꯃꯥꯒꯤ ꯃꯆꯤꯟꯕꯥꯜ ꯑꯗꯨ ꯐꯣꯠꯆꯤꯟꯅꯕ ꯍꯣꯠꯅꯔꯛꯏ ꯑꯗꯨꯕꯨ ꯁꯨꯗꯦꯁꯅ ꯃꯥꯒꯤ ꯃꯈꯨꯠꯇꯨꯅ ꯀꯟꯊꯣꯛꯅꯕ ꯍꯣꯠꯅꯈꯤ꯫ ꯇꯟꯖꯥ ꯑꯗꯨꯗ ꯇ꯭ꯔꯛ ꯑꯃ ꯊꯧꯖꯤꯜꯂꯛꯈꯤ ꯑꯗꯨꯒ ꯇ꯭ꯔꯛ ꯑꯗꯨꯗꯒꯤ ꯃꯨꯍꯦꯟ ꯑꯃꯗꯤ ꯕꯤꯇꯨꯒꯤ ꯑꯁꯤꯕ ꯍꯛꯆꯥꯡ ꯑꯗꯨ ꯁꯣꯔꯣ ꯁꯣꯔꯣ ꯆꯤꯡꯊꯗꯨꯅ ꯄꯨꯁꯤꯜꯂꯛꯏ ꯑꯗꯨꯒ ꯉꯁꯥꯏ ꯖꯦꯛꯀꯤ ꯍꯣꯏꯅ ꯑꯍꯥꯟꯕ ꯊꯦꯡꯅꯕ ꯃꯆꯤꯟꯕꯥꯜ ꯐꯣꯠꯆꯤꯟꯕ ꯅꯨꯄꯤ ꯑꯗꯨꯁꯨ ꯇ꯭ꯔꯛ ꯑꯗꯨꯗꯒꯤ ꯌꯨꯝ ꯃꯅꯨꯡꯗ ꯄꯨꯁꯤꯜꯂꯛꯏ꯫ ꯇꯧꯔꯤꯕꯁꯤꯡ ꯑꯗꯨ ꯎꯕꯗ ꯒꯦꯂꯤꯅꯥꯗꯤ ꯀꯤꯕ ꯍꯪꯒꯣꯏꯕꯅ ꯑꯣꯔꯝꯃꯤ꯫ ꯃꯍꯥꯛꯅ ꯎꯕꯒꯤ ꯈꯣꯟꯖꯦꯜ ꯇꯥꯕꯗ ꯌꯨꯝ ꯑꯗꯨꯒꯤ ꯃꯅꯨꯡꯗ ꯂꯩꯔꯤꯕꯁꯤꯡ ꯑꯗꯨ ꯃꯄꯥꯟꯗ ꯊꯣꯔꯛꯏ꯫ ꯇꯥꯟꯖꯥ ꯑꯁꯤꯗ ꯁꯨꯗꯦꯁꯅ ꯀꯟꯅ ꯀꯟꯅ ꯂꯥꯎꯔꯛꯏ꯫ ꯃꯁꯤꯗ ꯃꯤꯑꯣꯏ ꯁꯥꯑꯣꯏ ꯇꯧꯕ ꯑꯃꯅ ꯁꯨꯗꯦꯁꯀꯤ ꯃꯆꯤꯟꯒ ꯀꯣꯟꯅꯅ ꯃꯈꯦꯠ ꯑꯗꯨ ꯑꯊꯧꯕ ꯇꯦꯟꯁꯥꯔꯤ ꯑꯃꯅ ꯀꯦꯔꯦ ꯀꯦꯔꯦ ꯂꯦꯟꯊꯠꯇꯨꯅ ꯍꯥꯠꯈꯤ꯫ ꯅꯥꯀꯟ ꯑꯃꯗ ꯖꯦꯛꯀꯤ, ꯕꯕꯤꯅꯥ, ꯀꯕꯤꯇꯥ, ꯒꯦꯂꯤꯅꯥ, ꯕꯤꯂꯨ ꯃꯈꯣꯏ ꯌꯨꯝ ꯑꯗꯨ ꯊꯥꯗꯣꯛꯂꯝꯂꯒ ꯀꯟꯅ ꯆꯦꯜꯂꯛꯈꯤ ꯑꯗꯨꯕꯨ ꯃꯈꯣꯏ ꯑꯃꯝꯕ ꯃꯔꯛꯅꯤꯅ ꯆꯦꯟꯐꯝ ꯈꯪꯗ꯭ꯔꯦ꯫ ꯇꯥꯟꯖꯥ ꯑꯁꯤꯗ ꯕꯕꯤꯅꯥꯅ ꯀꯔꯤꯒꯨꯝꯕ ꯄꯣꯠꯁꯛ ꯑꯃꯗ ꯅꯦꯠꯂꯨꯔꯦ꯫ ꯃꯗꯨꯗ ꯈꯪꯍꯧꯗꯅ ꯑꯊꯧꯕ ꯊꯥꯡ ꯑꯃ ꯍꯥꯏꯔꯛꯄꯗꯨ ꯃꯝꯕꯅꯤꯅ ꯎꯍꯧꯗ꯭ꯔꯦ꯫ ꯃꯔꯝ ꯑꯁꯤꯅ ꯕꯕꯤꯅꯥꯒꯤ ꯃꯈ꯭ꯋꯥꯡ ꯑꯗꯨ ꯀꯛꯈꯤ꯫ ꯃꯁꯤꯗꯒꯤ ꯒꯦꯂꯤꯅꯥꯅ ꯀꯟꯅ ꯂꯥꯎꯕꯗ ꯃꯤꯑꯣꯏ ꯁꯥꯑꯣꯏ ꯇꯧꯕ ꯑꯗꯨꯅ ꯖꯦꯛꯀꯤ ꯍꯣꯏꯒꯤ ꯂꯩꯐꯝ ꯈꯪꯗꯣꯛꯈ꯭ꯔꯦ꯫ ꯒꯦꯂꯤꯅꯥꯒꯤ ꯈꯣꯟꯖꯦꯜ ꯑꯗꯣꯝꯗ ꯃꯤꯑꯣꯏ ꯁꯥꯑꯣꯏ ꯇꯧꯕꯁꯤꯡ ꯑꯗꯨ ꯆꯦꯟꯁꯤꯟꯅꯔꯛꯄꯒꯤ ꯈꯣꯟꯖꯦꯜ ꯇꯥꯕꯗ ꯖꯦꯛꯀꯤ ꯍꯣꯏ ꯖꯒꯥ ꯑꯃꯗ ꯂꯨꯝꯈꯤ꯫ ꯍꯟꯗꯛꯇꯤ ꯃꯤꯑꯣꯏ ꯁꯥꯑꯣꯏ ꯇꯧꯕꯁꯤꯡ ꯑꯗꯨ ꯃꯈꯨꯠꯇ ꯇꯣꯔꯆ ꯂꯥꯏꯠ ꯄꯥꯏꯔꯛꯈꯤ꯫ ꯑꯁꯨꯝꯅ ꯁꯥꯍꯤꯡꯆꯥꯕ ꯑꯗꯨꯅ ꯃꯐꯝ ꯑꯗꯨꯋꯥꯏꯗ ꯆꯦꯟꯁꯤꯜꯂꯛꯇꯨꯅ ꯌꯦꯡꯕꯗ ꯕꯕꯤꯅꯥꯒꯤ ꯑꯁꯤꯕ ꯍꯛꯆꯥꯡ ꯑꯣꯏꯅ ꯇꯥꯔꯝꯃꯤ꯫ ꯃꯁꯤꯗꯒꯤ ꯕꯕꯤꯅꯥꯒꯤ ꯑꯁꯤꯕ ꯍꯛꯆꯥꯡ ꯑꯗꯨ ꯄꯨꯗꯨꯅ ꯆꯠꯈ꯭ꯔꯦ꯫ ꯇꯥꯟꯖꯥ ꯑꯁꯤꯗ ꯃꯈꯣꯏꯅ ꯂꯨꯝꯂꯤꯕ ꯖꯒꯥ ꯑꯗꯨꯒꯤ ꯎꯁꯤꯡ ꯑꯗꯨꯗ ꯃꯀꯣꯟ ꯁꯥꯕ ꯃꯍꯨ ꯌꯥꯝꯅ ꯀꯟꯕ ꯀꯛꯆꯦꯡ ꯃꯈꯜ ꯑꯃꯅ ꯆꯤꯛꯄꯗꯒꯤ ꯕꯤꯂꯨꯗꯨ ꯈꯣꯟꯖꯦꯜ ꯈꯔ ꯊꯣꯛꯅ ꯂꯥꯎꯊꯣꯛꯎꯔꯦ ꯑꯗꯨꯕꯨ ꯖꯦꯛꯀꯤꯅ ꯃꯆꯤꯟ ꯃꯦꯟꯕꯗꯒꯤ ꯌꯥꯝꯅ ꯍꯧꯅ ꯂꯥꯎꯍꯧꯗꯦ꯫
mi leire haibagi sanil phangbada sahing sabasing adugi maraktagi amana jeki hoina leiriba mafam aduda tapna changchillaki masida thauna pharaba jekina lanthengnabagidamak sem sarai adubu sahing saba miyoi sawai tawba adudi magi makuta thawraba singjang ama pairi maramasna jekina mama sa soidana sigini haibasi khangi adubu kabita bilu gelina makhoi ahum mafam asidagi senkro ai lanthingna horoge haina hairamaga sahing saba adugi manakta chungchinduna lanthingna ba honarakpada bilu oina chengchinduna usa akangba amana miyoi sawai tawba adugi makokta thomki adubu kaisu tawdaba amagum leithoraklaga bilugi makokta singjang amana yantharakke hek tawbaga jeki amadi kabita kelina chensillaktuna lan aduda bilugi mateng pangki jekina hingchaba adugi makutagi singjang adu mullaga hingchaba adugi makok tamna yantharakpada khanghaudana magi mathawakta tin ama junglakhi masdagi jekina mana pairamba singjang aduna mana yange khalliba hingchaba adugi mamaida yanthaki tanja asida masing yamlaba tin kaya kapsillaktuna jeki gi punsi loiki mahakna hingchaba amadi halamle jekina sidringai magi singjang adubu kapitada piraga nakhoi chen khro haibadagi makhoi di chenki chenkriba bilu gelina amadi kabita tensing aduna pandanaba jekina atopa nakan amada leiba u amada ngatharaga makhoi ga lan tawkhiba hingsaba aduna pairakpa torch light atu masada kapsinduna kanna lauki matamasida jekida masing jamlaba tenjai sing atu kapsillaktuna magi punchi loiki mafam aduda sahing saba miyoi sawai tawbasing adu chausinnarakle makhoi mi ama siramba aduda makhoi yamna saurami masidagi mafam kaya saithoktuna thirai matamasida nungsu tapna nganthorakle kabita gelina bilu makhoi ahumna asum cherakpada yum ama thengnaki makhoi ahumna yum aduda chengchinduna kana leigi haina koyeng yengi kanasu leiba udabadagi manungda chenchillaga kari leige haina koyeng jingi matam asi nong pungan ngale makhoina yum aduda leiringai makhoi pu tanarakpa miyoi sawai tawbasing adu yum aduda changakle makhoi yum aduda leiba phi hapnaba upu amada pulap tasinduna lotli makhoi ge laibak thibana yum adu lakriba hingchabasing adugi yum oiramki makhoina yum aduda lakriba adu makhoi ahumbu thiba lakpa natte makhoi ahum thiba phangdabadagi yum aduda pothaba lakpa oiramki masigi matung ngahak leiraga sahing sabasing adu mige sadong khara puthoklaga thong thakpa tawduna sari matamasida upu manungda leiriba gelina bilu amati kabita sor phungatuna wabana loire hingchabasing aduna saba thakpa lorakpada ngasai jekina kabita ta pikhiba singjang adu yum aduda taduna leirambadu hingchabasing adugi maraktagi amana thengnaki matamasida hingchabasing aduna yum adugi jaga kharada koithi thiki masidagi makoi yum adugi akoibada thiba yaba thiramlaga ngarang chandra hoina thingnarakpa yum aduda chatkhai makhoi chatkha haiba khangbadagi upu adu tapna hangdoraktuna yum adudagi chenkhinaba honarai makhoina chenthorakpada yum adugi hek manakta mobile tower ama lerami hariba tower asi tharamdi masidagi makhoina tower adu tharaga makhoigi yumgi miyoi singda pau phangwanaba honaki tanja aduda ngarang makhoigi gari thongairamba truck adu thojillakpa ubodagi makhoi yum aduda amuk chenchillakhi aduga upu aduda amuk lotki makhoi atopa mafam amada chenkhinabagi khudong chaba laikide matamasida truck adudagi sahing saba makhoi mari kumtharaklaga mige sadong khara puraga yum aduda sangai matamasida hingchabasing adugi maraktagi amana kabita gelina bilu makhoi ahumna lodiba upu adu hangdorakhi wari asigi ahanba saruk matang asida loijare